ꯔꯤꯁꯔꯁ ꯁ꯭ꯀꯣꯂꯔꯒꯤ ꯔꯨꯝ꯫ ꯀꯩꯅꯣꯅ, ꯒꯨꯋꯥꯍꯥꯇꯤꯗ ꯕꯤꯔꯃꯤ ꯇꯧꯕꯗꯣ ꯇꯥꯃꯣ, ꯑꯣꯟꯂꯤ 26, ꯏꯟꯀ꯭ꯂꯨꯗꯤꯡ ꯀꯩꯅꯣ, ꯀꯣꯚꯔ ꯄꯦꯖ ꯂꯣꯏ ꯌꯥꯎꯔꯦ꯫ ꯑꯩ ꯈꯪꯅꯖꯩ, ꯑꯩ ꯍꯥꯟꯅꯁꯨ ꯑꯗꯨꯝ ꯈꯪꯉꯦ꯫ ꯍꯣꯏ, ꯈꯪꯉꯦ, ꯀꯩꯅꯣꯗ, ꯅꯍꯥꯟ ꯎꯅꯖꯔꯦ꯫ ꯀꯩꯅꯣ ꯇꯧꯋꯦ, ꯐꯤꯂꯝ ꯑꯃ ꯂꯧꯊꯣꯛꯄ ꯌꯥꯕ ꯀꯩꯅꯣ, ꯗꯣꯀꯨꯃꯦꯟꯇꯔꯤ ꯄꯦꯅꯥꯁꯨ, ꯃꯔꯨ ꯑꯣꯏꯅ ꯄꯦꯅꯥꯁꯨ ꯑꯗꯣ ꯉꯁꯤꯗꯤ, ꯉꯁꯤ ꯂꯧꯊꯣꯛꯑꯝꯃꯒꯦ꯫ ꯇꯥꯃꯣ ꯍꯌꯦꯡ ꯄꯤꯖꯕ ꯌꯥꯕ꯭ꯔꯥ? ꯌꯥꯅꯤ, ꯌꯥꯅꯤ꯫ ꯑꯩ ꯂꯥꯏꯔꯤꯛꯁꯨ ꯄꯤꯗꯣꯏꯅꯦ꯫ ꯑꯩꯗꯤ ꯇꯥꯡ 20 ꯃꯥꯅ ꯋꯥꯠꯂꯤꯌꯦ꯫ ꯀꯩꯅꯣ, ꯑꯩꯅ ꯍꯌꯦꯡ ꯑꯪꯀꯜꯗ ꯄꯤꯔꯁꯨ ꯌꯥꯅꯤ꯫ ꯑꯩ ꯇꯥꯃꯣꯗ ꯄꯤꯖꯗꯣꯏꯅꯦ꯫ ꯍꯣꯏ, ꯍꯣꯏ, ꯍꯣꯏ꯫ ꯑꯩ ꯂꯥꯏꯔꯤꯛꯁꯤ ꯄꯦꯅꯥꯒꯤꯗꯨꯁꯨ ꯂꯣꯏ ꯉꯁꯤ ꯂꯧꯊꯣꯛꯀꯦ ꯇꯧꯕ꯫ ꯑꯩ ꯂꯣꯏ ꯄꯤꯖꯔꯒꯦ ꯇꯧꯕ꯫ ꯃꯁꯤ ꯁꯨꯃꯥꯏꯅ ꯇꯧꯔꯤꯌꯦ꯫ ꯀꯅꯥꯗꯥꯗꯅꯦ, ꯀꯅꯥꯗꯥ ꯃꯅꯤꯄꯨꯔ ꯁꯤꯡꯒꯤ ꯂꯥꯏꯕ꯭ꯔꯦꯔꯤ ꯑꯃ ꯑꯣꯄꯟ ꯇꯧꯔꯦ꯫ ꯂꯥꯏꯕ꯭ꯔꯦꯔꯤꯁꯦ ꯁꯣꯜꯂꯤ ꯃꯅꯤꯄꯨꯔꯤ ꯁꯕꯖꯦꯛ ꯉꯥꯛꯇ꯫ Manipuri Information and Resource Centre ꯍꯥꯏꯅ ꯅꯣꯔꯠ ꯑꯃꯦꯔꯤꯀꯥꯒꯤ ꯑꯣꯏꯅ ꯑꯩꯈꯣꯏ ꯑꯃ꯫ ꯑꯗꯨꯅ ꯂꯝꯗꯤꯡ ꯁꯣꯝꯗꯒꯤ ꯑꯥꯔꯀꯥꯏꯚꯦꯜ ꯑꯣꯏꯕ ꯄꯣꯠꯁꯤꯡ꯫ ꯑꯗꯨꯗꯤ ꯌꯥꯝ ꯂꯩꯅꯤ꯫ ꯑꯩ ꯐꯣꯇꯣꯒ꯭ꯔꯥꯐ ꯑꯦꯅꯤꯋꯦ, ꯅꯍꯥꯛꯅ ꯁꯨꯝ ꯇꯧ, ꯃꯔꯛ ꯃꯔꯛꯇ꯫ ꯍꯣꯏ꯫ ꯑꯩꯈꯣꯏꯒꯤ ꯄꯔꯁꯣꯅꯦꯜꯂꯤ ꯊꯥꯔꯛꯇꯕꯤꯗ ꯑꯣꯔꯒꯅꯥꯏꯖꯦꯁꯟꯒꯤ ꯊ꯭ꯔꯨꯗ ꯊꯥꯔꯛꯑꯗꯤ ꯑꯗꯨꯒꯤ ꯃꯌꯥꯝ ꯄꯨꯝꯅꯃꯛ ꯋꯦꯕꯁꯥꯏꯠ ꯄꯥꯔꯦ꯫ ꯀꯩꯅꯣ ꯑꯃ ꯄꯤꯔꯛꯑꯁꯨ ꯌꯥꯝ ꯐꯩ꯫ ꯌꯥꯅꯤ, ꯑꯩꯈꯣꯏ ꯁꯨꯝ ꯑꯩ ꯃꯔꯤ ꯀꯩꯅꯣ ꯇꯧꯔꯛꯀꯦ꯫ ꯇꯥꯃꯣꯒꯤꯗꯤ ꯑꯩꯉꯣꯟꯗ ꯂꯩꯔꯝꯒꯅꯤ, ꯏꯃꯦꯜꯗꯣ꯫ ꯑꯗꯣ ꯃꯔꯨ ꯑꯣꯏꯅ ꯀꯩꯅꯣ, ꯄꯔꯁꯣꯅꯦꯜꯂꯤ ꯄꯤꯔꯤꯁꯦ ꯑꯩꯅ ꯄꯥꯔꯒ ꯑꯩꯉꯣꯟꯗ ꯑꯗꯨꯝ ꯂꯩꯔꯦ꯫ ꯑꯗꯨ ꯀꯥꯟꯅꯗ꯭ꯔꯦ꯫ ꯍꯣꯏ, ꯍꯣꯏ꯫ ꯃꯌꯥꯝ ꯄꯨꯝꯅꯃꯛꯇꯣ꯫ ꯑꯗꯨ ꯋꯦꯕꯁꯥꯏꯠꯀꯨꯝꯕ ꯅꯠꯇ꯭ꯔꯒ ꯀꯩꯅꯣꯝ ꯇꯧꯔꯒ ꯑꯩ ꯑꯗꯨꯝ ꯁꯤꯟꯖꯔꯛꯀꯦ꯫ ꯑꯗꯒꯤ ꯍꯧꯖꯤꯛꯀꯤꯗꯨ ꯄꯦꯅꯥꯒꯤꯗꯨꯃ ꯂꯣꯏ ꯂꯩꯔꯝꯃꯦ, ꯑꯗꯨꯝꯕꯁꯨ ꯄꯤꯖꯔꯛꯑꯒꯦ ꯂꯥꯏꯔꯤꯛ꯫ ꯑꯗꯩ ꯂꯣꯏ ꯄꯤꯔꯛꯑꯒꯦ꯫ ꯂꯥꯏꯔꯤꯛꯇꯗꯤ ꯃꯤꯡꯕꯨ ꯌꯥꯎꯗꯣꯏꯅꯤ ꯁꯤꯗ꯫ ꯃꯍꯤꯟꯗ꯭ꯔꯣꯗꯣ ꯌꯥꯎꯗꯕ꯭ꯔꯣ? ꯃꯈꯥꯗꯩꯗꯨ ꯀꯩꯅꯣ? ꯄ꯭ꯔꯣꯒ꯭ꯔꯥꯝ ꯑꯣꯚꯔꯂꯦꯞꯅꯤ꯫ ꯌꯥꯎꯗ꯭ꯔꯦ꯫ ꯃꯥꯏ ꯁꯣꯏꯔꯝꯃꯅꯤ꯫ ꯕꯅꯥꯟ ꯁꯨꯝ ꯈꯔ ꯂꯥꯜꯂꯦ꯫ ꯁꯤ ꯃꯥꯏ ꯂꯥꯜꯂꯦ꯫ Manipur has been described by many writers ꯍꯥꯏꯁꯦ as a flower of Manipuri ꯍꯥꯏꯁꯦ꯫ ꯅꯠꯇꯦ, ꯃꯦꯅꯤ ꯔꯥꯏꯇꯔꯁ ꯅꯠꯇꯦ꯫ ꯅꯠꯇꯦ, ꯑꯗꯨ ꯂꯥꯜꯂꯦ꯫ ꯄꯥꯔꯇꯤꯀꯨꯂꯔ ꯂꯥꯏꯔꯤꯛ ꯑꯃꯈꯛꯇ ꯅꯠꯇꯦ꯫ ꯏꯝꯐꯥꯜ꯫ ꯏꯝꯐꯥꯜ ꯁꯤꯒꯨꯝꯕ ꯑꯗꯨ ꯍꯥꯏꯖꯕꯅꯦ, ꯃꯥꯅ ꯃꯦꯅꯤ ꯔꯥꯏꯇꯔ ꯍꯥꯏꯕ ꯂꯥꯜꯂꯦ꯫ ꯂꯥꯜꯂꯦ, ꯂꯥꯜꯂꯦ, ꯃꯦꯅꯤ ꯔꯥꯏꯇꯔ ꯅꯠꯇꯦ꯫ ꯁꯤ ꯌꯥꯝ ꯇꯧꯔꯒ ꯃꯥꯅ ꯂꯥꯜꯂꯦ꯫ ꯂꯦꯐꯇꯤꯅꯦꯟ ꯈꯪꯉꯣꯏꯗ ꯁꯤꯐꯥꯏꯅ ꯀꯔꯤꯅꯣ? ꯌꯦꯁ꯫ ꯁꯤ ꯃꯅꯤꯄꯨꯔꯒꯤ ꯑꯦꯟꯁꯦꯁꯇꯔꯒꯤ ꯅꯨꯄꯥꯒ ꯃꯅꯤꯄꯨꯔꯒꯤ ꯃꯄꯥꯟꯒꯤ ꯐꯣꯔꯦꯅꯔ ꯔꯥꯏꯇꯔꯁ ꯌꯥꯝ ꯄꯥꯝꯃꯤ꯫ ꯃꯄꯥꯟꯒꯤ ꯐꯣꯔꯦꯅꯔꯁꯤꯡꯅ ꯀꯃꯥꯏꯅ ꯏ, ꯑꯗꯒꯤ ꯏꯟꯗꯤꯌꯥꯟ ꯔꯥꯏꯇꯔ ꯀꯃꯥꯏꯅ ꯏ, ꯃꯅꯤꯄꯨꯔꯒꯤ ꯔꯥꯏꯇꯔ ꯀꯃꯥꯏꯅ ꯏ ꯍꯥꯏꯕꯗꯨ ꯈꯪꯗꯅ, ꯏꯟꯐꯣꯔꯃꯦꯁꯟ ꯈꯪꯗꯅ ꯁꯤ ꯐꯣꯡꯉꯦ ꯍꯥꯏꯕ ꯅꯨꯄꯥ ꯌꯥꯝ ꯑꯣꯏꯔꯗꯤ ꯌꯥꯝ ꯆꯨꯝꯃꯦ꯫ ꯍꯥꯏꯗꯤ ꯁꯤꯒꯨꯝꯕ ꯏꯟꯗꯤꯌꯥꯟ ꯍꯥꯏꯕ ꯅꯨꯄꯥ ꯑꯃꯗꯤ ꯂꯣꯏ ꯏꯟꯐꯣꯔꯃꯦꯁꯟ ꯂꯩ ꯇꯥꯕꯅꯦꯕ ꯃꯉꯣꯟꯗ꯫ ꯑꯗꯨ ꯃꯁꯤ ꯑꯋꯥꯕ ꯅꯠꯇꯦꯕ꯫ ꯏꯝꯐꯥꯜ, ꯑꯦ ꯐ꯭ꯂꯥꯋꯔ ꯑꯣꯐ ꯂꯣꯛꯇꯥꯛ ꯍꯥꯏꯗꯅ ꯊꯣꯜꯂꯤꯕ ꯀꯔꯤ ꯖꯦꯐ꯭ꯔꯤ ꯀꯔꯤ ꯐꯣꯡꯉꯤꯗꯣ꯫ ꯑꯗꯨ ꯌꯥꯝꯅ ꯄꯣꯄꯨꯂꯔ ꯑꯣꯏꯕ ꯂꯥꯏꯔꯤꯛꯅꯦ꯫ ꯑꯗꯨ ꯈꯪꯗ꯭ꯔꯒꯗꯤ ꯁꯤꯗꯤ ꯑꯩꯅ ꯏꯟꯇꯔꯚ꯭ꯌꯨ ꯇꯧꯕꯗ ꯅꯣꯏ Insurgency of the North East ꯍꯥꯏꯅ ꯅꯪ ꯁꯕꯖꯦꯛ ꯑꯣꯏꯖꯔꯦ꯫ ꯑꯗꯨ ꯑꯣꯏꯔꯗꯤ ꯅꯪ ꯅꯦꯝ ꯑꯦ ꯐ꯭ꯌꯨ ꯑꯣꯔꯒꯅꯥꯏꯖꯦꯁꯟꯁ ꯍꯥꯏꯌꯨ꯫ ꯗꯤꯜꯂꯤꯗ ꯂꯩ ꯃꯔꯛꯇꯨꯗ ꯑꯜꯐꯥ ꯁꯨꯜꯐꯥ ꯀꯩꯅꯣ ꯍꯥꯏꯁꯦ꯫ For the first time, director, no, for the first time you have invented organization named Sulfa. Oh my God, ꯀꯥꯏꯅ, wow, ꯈꯜꯂꯤ꯫ ꯏꯟꯇꯔꯚ꯭ꯌꯨ ꯇꯧꯕ ꯑꯩꯈꯣꯏ ꯅꯠꯇꯦ, ꯀꯅꯥꯅꯣ? ꯌꯪ ꯐꯤꯜꯝ ꯑꯩꯈꯣꯏ ꯏꯟꯇꯔꯚ꯭ꯌꯨ ꯇꯧꯕ ꯍꯥꯏꯁꯦ ꯚꯥꯞ ꯁꯨꯡꯂꯥꯛ ꯂꯥꯛꯇꯦ꯫ ꯑꯩꯈꯣꯏꯅ ꯏꯟꯇꯔꯚ꯭ꯌꯨ ꯇꯧꯕꯗ ꯆꯪꯉꯛꯏꯕ ꯅꯨꯄꯥꯗꯨꯕꯨ ꯗꯤꯜꯂꯤ ꯋꯥꯂꯥꯗꯨꯅ ꯍꯥꯏꯌꯣꯅ ꯍꯥꯏꯔꯤꯕꯅꯤ꯫ ꯁꯕꯖꯦꯛꯅ ꯏꯟꯁꯔꯖꯦꯟꯁꯤ ꯃꯅꯤꯄꯨꯔ ꯀꯩꯅꯣꯒꯤꯁꯦꯅ ꯇꯧꯔꯒ ꯅꯝꯗꯣꯏꯅꯤ꯫ ꯑꯩꯈꯣꯏꯁꯦ ꯄ꯭ꯔꯣꯒ꯭ꯔꯥꯝꯁꯦ꯫ ꯑꯗꯨꯗꯤ ꯋꯥꯅ ꯈꯦꯠꯅꯔꯦ ꯄꯣꯠꯇꯣ꯫ ꯑꯗꯨꯗꯤ ꯈꯤꯇꯪ ꯃꯥ ꯀꯩꯅꯣ ꯌꯦꯡꯉꯦ꯫ ꯅꯪ, what do you know about NSCN ꯍꯥꯏ꯫ ꯑꯗꯨ ꯃꯅꯤꯄꯨꯔ government is going to talk at the moment, it's very long time process. They are having dialogue with them. NSCN ꯀꯔꯝ ꯂꯩ ꯍꯥꯏꯕꯅꯤ꯫ ꯑꯗꯨꯗꯤ name at least one insurgent in Manipur. ꯇꯥꯃꯣ ꯅꯨꯡꯉꯥꯏꯇꯦꯗ, ꯁꯨꯝ, ꯑꯩ ꯐꯨꯔꯤꯠ ꯀꯩꯅꯣ ꯄꯨꯊꯣꯔꯛꯎꯔꯥ? ꯐꯤ ꯄꯨꯊꯣꯔꯛꯎꯔꯥ? ꯑꯩ ꯐꯤꯂꯝꯁꯤ, PPCꯒꯤ ꯐꯤꯂꯝ ꯀꯃꯥꯏꯅ ꯇꯧꯕ ꯐꯤꯂꯝ ꯂꯩꯕ? ꯋꯥ ꯋꯥ ꯈꯪꯗꯅ ꯆꯪꯉꯤꯗꯨꯁꯨ ꯑꯉꯛꯄ ꯑꯃꯅꯤ꯫ ꯎꯁꯤꯠꯇꯅ ꯂꯩꯔꯤꯅꯦ꯫ ꯃꯣꯏ ꯑꯥꯗ ꯋꯥꯔꯝ ꯑꯣꯏꯔꯕ ꯅꯝꯅ ꯄ꯭ꯔꯣꯒ꯭ꯔꯥꯝ ꯂꯧꯗꯣꯔꯤꯕ꯫ ꯏꯟꯇꯔꯚ꯭ꯌꯨ ꯌꯥꯎꯗ꯭ꯔꯗꯤ ꯌꯥꯗꯕꯅꯤꯅ ꯏꯟꯇꯔꯚ꯭ꯌꯨ ꯌꯥꯎꯔꯛꯑꯦ꯫ ꯑꯗꯨꯒ ꯑꯗꯨꯅ ꯑꯥꯎꯠꯁꯥꯏꯠ ꯄ꯭ꯔꯣꯗ꯭ꯌꯨꯁꯔꯁꯤ ꯆꯪꯉꯛꯑꯣꯏꯗꯕꯅꯤ꯫ ꯑꯗꯨꯒꯤ ꯋꯥꯗꯤ ꯉꯝꯗꯦ꯫ ꯏꯟꯗꯤꯌꯥ ꯒꯣꯔꯃꯦꯟꯠꯀꯤ ꯄꯣꯂꯤꯁꯤꯅꯤꯅ ꯃꯣꯏꯅ ꯍꯥꯏ ꯉꯝꯗꯦ꯫ ꯃꯗꯨ ꯄꯥꯕ꯭ꯂꯤꯛ ꯊꯤ ꯊꯤ ꯂꯥꯎ꯫ ꯑꯗꯣ ꯀꯩꯅꯣꯝ ꯇꯝꯖꯒꯦ, ꯅꯍꯥꯟ ꯊꯣꯛꯂꯛꯄꯗ ꯑꯉꯥꯡ ꯑꯃꯈꯛ ꯌꯥꯝꯕꯨꯡ ꯁꯥꯎꯔ ꯂꯥꯛꯑꯦ꯫ ꯑꯗꯣ ꯀꯣꯟꯅ ꯑꯩꯅ ꯊꯤꯒꯠꯂꯀꯥꯟꯗ ꯑꯣꯖꯥ ꯅꯥꯒꯦꯁꯣꯔꯅ ꯑꯩꯈꯣꯏ ꯂꯥꯏꯔꯤꯛ ꯇꯝꯕꯤꯔꯛꯄ ꯔꯥꯝ ꯂꯝꯄꯥꯛꯀꯤ ꯑꯣꯖꯥꯒꯤ ꯃꯆꯥ ꯑꯣꯏ ꯂꯩꯔꯝꯃꯦ꯫ ꯑꯩꯅ ꯁꯄꯣꯔꯠ ꯑꯣꯏꯕ, ꯅꯪꯅ ꯈꯜꯂꯤꯗꯨ ꯂꯥꯜꯂꯤ, ꯌꯥꯝꯕꯨꯡꯅ ꯍꯥꯏꯗꯨꯅ ꯆꯨꯝꯅꯤ꯫ ꯑꯩ ꯍꯥꯏꯒꯦ, ꯑꯩ ꯌꯥꯝꯕꯨꯡꯗꯁꯨ ꯋꯥꯔꯤ ꯇꯝꯗꯦ꯫ ꯀꯩꯅꯣ ꯕꯤꯁꯣꯟꯗꯨꯔꯣ? ꯀꯩꯅꯣ ꯕꯤꯁꯣꯟ ꯐꯪꯉꯤ ꯃꯥꯅ, ꯅꯠꯇꯦ, ꯃꯥꯏꯗꯨ FTI ꯕꯦꯡꯒ꯭ꯂꯣꯔꯅꯦꯅ, ꯑꯗꯨꯅ FTI Bangalore ꯄꯥꯁ ꯇꯧꯋꯦꯕ, ꯀꯩꯅꯣ ꯍꯥꯏꯕ꯭ꯔꯥ ꯀꯩꯅꯣ꯫ ꯑꯗ ꯌꯥꯝꯕꯨꯡꯅ FTIꯗꯤ ꯅꯪ ꯂꯥꯜꯂꯤ, FTIꯗꯤ ꯑꯣꯟꯂꯤ ꯏꯟ ꯑꯦꯁꯤꯌꯥ, ꯄꯨꯅꯦꯗ ꯂꯩꯗꯨ ꯈꯛꯇꯅꯦ꯫ ꯌꯥꯝꯕꯨꯡꯅ ꯅꯪꯒꯤꯁꯤꯗꯤ ꯔꯤꯀꯛꯅꯥꯏꯖ ꯇꯧꯗꯦ, ꯑꯣꯊꯣꯔꯥꯏꯖ ꯇꯧꯗꯦ, ꯀꯩꯅꯣ ꯑꯩ ꯍꯥꯏꯕ ꯅꯠꯇꯦ, ꯑꯗꯨ ꯃꯤ ꯕꯁꯨꯃꯇꯤ ꯍꯥꯏꯕꯗꯣ ꯍꯣꯏ, ꯑꯉꯥꯡ ꯐꯥꯡꯉꯤ꯫ ꯑꯃ ꯌꯥꯝꯕꯨꯡꯅꯅꯦ꯫ ꯑꯗ ꯑꯩꯅ ꯆꯨꯝꯃꯦ ꯍꯥꯏꯕ꯫ ꯑꯗꯨꯗꯤ ꯌꯥꯝꯕꯨꯡ ꯍꯥꯏꯗꯨ ꯆꯨꯝꯃꯤ꯫ FTII ꯍꯥꯏꯕꯅꯤ꯫ ꯅꯪ FTIꯗꯤ ꯀꯩꯅꯣꯗ ꯁꯨꯝ ꯂꯩ ꯈꯪꯉꯦ, ꯑꯗꯨꯗꯤ ꯚꯥꯏ ꯍꯥꯏꯖꯕ ꯋꯥꯅꯤ, FTIꯗꯤ ꯔꯤꯀꯣꯛꯅꯥꯏꯖ ꯇꯧꯗꯦ꯫ ꯄꯪꯊꯣꯛ ꯊꯣꯛꯄ ꯋꯥꯅꯤ, ꯑꯗꯨꯒ ꯑꯃꯈꯛꯇꯪ ꯇꯧꯔꯤꯗꯨꯗꯤ FTII ꯍꯥꯏꯗꯨꯗꯤ ꯄꯨꯅꯦꯗ ꯂꯩꯕꯗꯨ ꯑꯗꯨꯗꯤ ꯆꯨꯝꯃꯤ, ꯑꯗꯨ ꯈꯛꯇꯅꯤ꯫ ꯑꯗꯨꯒ ꯅꯣꯏ ꯑꯇꯩꯗꯨꯗꯤ ꯑꯩꯈꯣꯏ ꯄꯪꯊꯣꯟ ꯊꯣꯜꯂꯝꯕ ꯌꯥꯏ, ꯗꯤꯜꯂꯤꯗꯁꯨ ꯂꯩꯔꯝꯕ ꯌꯥꯏ FTI꯫ ꯃꯔꯝꯗꯤ ꯐꯤꯜꯝ ꯑꯦꯟ ꯇꯦꯂꯤꯚꯤꯖꯟ ꯏꯟꯁꯇꯤꯇ꯭ꯌꯨꯠꯁꯤ ꯄꯪꯂꯩ ꯂꯩꯕ ꯌꯥꯏ꯫